ꯈꯨꯔꯨꯝꯖꯔꯤ ꯀꯪꯂꯩꯄꯥꯛ ꯃꯅꯤꯄꯨꯔ ꯑꯩꯈꯣꯏ ꯁꯥꯏ꯫ ꯉꯁꯤꯗꯤ ꯑꯥꯒꯁꯅꯦ, ꯑꯥꯒꯁ ꯊꯥꯈꯥꯏ ꯁꯨꯔꯦ꯫ ꯑꯗꯣ 13ꯅꯦ, 13 ꯑꯥꯒꯁ꯫ ꯐꯅꯌꯥꯝ ꯐꯖꯔꯦ꯫ ꯑꯩꯒꯤ ꯏꯄꯥ ꯏꯄꯨ ꯑꯩꯈꯣꯏꯕꯨ ꯅꯤꯡꯇꯝꯕ ꯐꯪꯍꯟꯕꯤꯔꯝꯕ ꯈꯨꯔꯨꯝꯖꯔꯤ, ꯌꯥꯝ ꯅꯨꯡꯁꯤꯌꯦ꯫ 13 ꯑꯥꯒꯁ ꯂꯥꯛꯄꯁꯤꯗ ꯈꯨꯔꯨꯝꯖꯔꯤ꯫ ꯉꯁꯤꯗꯤ ꯃꯄꯥ, ꯇꯣꯔꯕꯣꯠ, ꯈꯣꯡꯗ꯭ꯔꯨꯝ ꯄꯥꯟꯈꯠꯂꯛꯑꯦ, ꯈꯣꯡꯗ꯭ꯔꯨꯝ ꯃꯔꯤ ꯃꯉꯥ ꯄꯥꯟꯖꯔꯦ꯫ ꯆꯥꯎꯔꯦꯍꯦ ꯁꯤꯝꯗꯤ꯫ ꯑꯗꯩ ꯑꯩꯅ ꯀꯣꯂꯤ ꯍꯋꯥꯏ ꯈꯔ ꯊꯥꯒꯠꯂꯦ ꯁꯤꯗ꯫ ꯁꯤꯒꯤ ꯁꯦꯕꯣꯠꯁꯤꯝꯗꯤ ꯁꯪꯉꯦ ꯑꯗꯨ꯫ ꯆꯥꯎꯔꯦꯍꯦ꯫ ꯌꯥꯝ ꯀꯟꯅ ꯁꯥꯡꯕ ꯃꯥꯟꯗꯤꯌꯦ꯫ ꯑꯗꯨꯕꯨ ꯃꯩꯇꯩ ꯃꯔꯤ ꯃꯉꯥ ꯇꯝꯕꯅꯦ, ꯑꯗꯣ ꯑꯃꯅ ꯆꯥꯎꯕꯅꯤꯅ ꯑꯃꯈꯛꯇꯤ ꯄꯥꯟꯗꯧꯔꯤ, ꯑꯅꯤꯗꯤ ꯃꯅꯤꯄꯨꯔꯒꯤ ꯄꯥꯟꯗꯧꯔꯤ꯫ ꯁꯦꯕꯣꯠꯇꯩ ꯁꯣꯝ ꯅꯥꯀꯟꯗ ꯁꯤꯅꯗꯤ ꯌꯥꯝ ꯑꯃꯒ ꯊꯤ ꯍꯦꯜꯂꯦ꯫ ꯑꯣꯏꯔꯛꯏ꯫ ꯃꯁꯤ ꯃꯔꯨ ꯌꯥꯝ ꯄꯤꯖꯅꯤꯡꯉꯦ, ꯑꯗꯣ ꯑꯦꯃꯥꯖꯣꯟꯗꯒꯤ ꯊꯥꯕ ꯌꯥꯏ꯫ ꯒꯝꯂꯥꯁꯤꯗꯒꯤ ꯍꯧꯔꯛꯄꯅꯤꯅ ꯌꯥꯝ ꯋꯥꯅ ꯈꯔ ꯃꯥꯁꯨ ꯋꯥꯅ꯫ ꯈꯔ ꯆꯥꯎꯕ꯫ ꯁꯧꯒ꯭ꯔꯤꯁꯨ ꯐꯒꯠꯂꯛꯑꯦꯍꯦ꯫ ꯁꯧꯒ꯭ꯔꯤ ꯐꯒꯠꯂꯛꯑꯦ, ꯀꯨꯏꯔꯦ꯫ ꯌꯦꯟꯗꯦꯝ, ꯁꯧꯒ꯭ꯔꯤ꯫ ꯁꯤꯒꯤ ꯄꯥꯟꯁꯤꯁꯨ ꯄꯥꯟ ꯌꯥꯝ ꯐꯒꯠꯂꯦ꯫ ꯑꯗꯒꯤ ꯁꯤꯗ ꯍꯋꯥꯏ ꯑꯁꯥꯡꯕꯤꯔ ꯀꯩꯅꯣ ꯌꯧꯈ꯭ꯔꯦ꯫ ꯁꯤꯗꯤ ꯃꯇꯣꯟ ꯌꯧ ꯍꯋꯥꯏꯅꯦ, ꯄꯣꯡ ꯍꯋꯥꯏꯅꯦ꯫ ꯄꯣꯡ ꯍꯋꯥꯏꯔ ꯀꯩꯅꯣ ꯌꯨꯝ ꯃꯊꯛ ꯌꯧꯈ꯭ꯔꯦ꯫ ꯁꯤ ꯑꯄꯔꯥꯖꯤꯇꯒ ꯁꯤ ꯅꯛꯁꯟꯅꯗꯣꯏꯅꯤ꯫ ꯑꯣ, ꯑꯄꯔꯥꯖꯤꯇꯔ ꯁꯤꯗ ꯑꯃ ꯍꯧꯔꯤꯁꯦ? ꯑꯣꯀꯦ꯫ ꯑꯁ, ꯑꯗꯨꯁꯨ ꯆꯥꯎꯔꯦꯍꯦ꯫ ꯂꯩꯔꯒ꯫ ꯃꯃꯥ, ꯁꯤ ꯃꯥꯏꯔꯦꯟꯁꯤꯝꯗꯤ ꯑꯁ ꯍꯦꯛꯄ ꯌꯥꯔꯦꯅꯦ꯫ ꯍꯦꯛꯄ ꯌꯥꯔꯛꯀꯗꯧꯔꯦ꯫ ꯁꯣꯝꯗꯁꯨ ꯁꯤꯗꯁꯨ ꯑꯃ ꯄꯥꯜꯂꯦ, ꯁꯤꯗꯁꯨ ꯄꯥꯜꯂꯦ꯫ ꯇꯨ ꯁꯤꯗꯁꯨ ꯄꯥꯜꯂꯦ, ꯇꯨ꯫ ꯁꯤꯝꯗꯤ ꯂꯤꯔꯦꯍꯦ ꯈꯔ꯫ ꯁꯤꯗꯁꯨ ꯑꯃ ꯄꯥꯟꯈꯠꯂꯛꯑꯦ, ꯌꯦꯡꯉꯨ, ꯇꯨ ꯅꯨꯡꯁꯤꯗ꯭ꯔꯦ ꯌꯦꯡꯉꯨ꯫ ꯃꯆꯥ ꯑꯃ꯫ ꯁꯤꯗꯁꯨ ꯄꯥꯜꯂꯦ꯫ ꯁꯣꯝꯗꯁꯨ ꯑꯃꯅꯤ ꯇꯝꯃꯤꯍꯦ꯫ ꯃꯔꯤꯁꯤꯗ ꯑꯅꯤ ꯄꯥꯟꯕꯅꯤꯅ ꯑꯃꯗꯤ ꯈꯔ ꯋꯥꯔꯦꯅꯦ꯫ ꯑꯣꯀꯦ꯫ ꯆꯥꯎꯈꯠꯂꯛꯇꯦ, ꯆꯥꯎꯒꯦ ꯇꯧꯔꯒ꯫ ꯑꯥꯗ ꯃꯥꯏꯔꯦꯟ ꯄꯥꯜꯂꯦ ꯃꯅꯨꯡꯗ꯫ ꯑꯣ, ꯃꯅꯨꯡꯗ ꯃꯥꯏꯔꯦꯟ ꯑꯃ ꯑꯣꯜꯂꯦ꯫ ꯑꯣꯀꯦ꯫ ꯑꯁ, ꯁ꯭ꯋꯥꯏꯁꯤꯗꯤ ꯄꯨꯔꯥ ꯇ꯭ꯔꯣꯄꯤꯀꯦꯜ ꯄꯦꯔꯥꯗꯥꯏꯁ ꯑꯣꯜꯂꯕꯣ꯫ ꯑꯁ, ꯌꯥꯝ ꯐꯖꯔꯦꯍꯦ꯫ ꯋꯥꯎ꯫ ꯊꯕꯤ ꯑꯃ ꯄꯥꯜꯂꯦ꯫ ꯁꯒꯥꯏ ꯐꯖꯅ ꯁꯥꯔꯦ ꯌꯦꯅꯈꯥꯁꯤꯗ꯫ ꯑꯩꯈꯣꯏ ꯃꯅꯤꯄꯨꯔꯤ ꯊꯕꯤꯁꯦ ꯌꯦꯡꯉꯣ ꯃꯄꯥ꯫ ꯑꯣ꯫ ꯑꯣꯀꯦ꯫ ꯃꯔꯣꯏ ꯅꯄꯥꯛꯄꯤꯁꯤꯁꯨ ꯐꯒꯠꯂꯛꯑꯦ ꯑꯗꯨꯝ꯫ ꯑꯣꯜꯂꯝꯅꯤꯔ ꯃꯃꯥ? ꯌꯥ, ꯒꯝꯂꯥꯗꯒꯤ ꯃꯈꯥ ꯊꯥꯗꯣꯛꯆꯕꯅꯤ, ꯍꯔꯥꯎꯋꯦ꯫ ꯊꯣꯛꯄꯤ ꯑꯣꯏ ꯃꯥꯅ ꯁꯤꯅ꯫ ꯃꯃꯥꯡ ꯆꯍꯤ, ꯉꯥꯡꯈꯠꯂꯛꯑꯦ꯫ ꯃꯃꯥꯡ ꯆꯍꯤꯒꯤ ꯎ ꯃꯣꯔꯣꯛꯁꯦ ꯃꯨꯜꯂꯦꯍꯦ ꯈꯔꯗꯤ꯫ ꯈꯔ ꯃꯨꯜꯂꯦ꯫ ꯑꯁ, ꯌꯥꯝ ꯄꯥꯜꯂꯤꯍꯦ꯫ ꯂꯣꯏꯗꯣꯔꯦꯗ꯫ ꯌꯥꯝ ꯄꯥꯜꯂꯤꯍꯦ꯫ ꯂꯣꯏꯗꯣꯔꯤꯕꯁꯤ ꯇꯜꯂꯦ꯫ ꯃꯨꯜꯂꯦ꯫ ꯃꯔꯨ ꯀꯌꯥꯝ ꯍꯦꯛꯆꯔꯦ ꯅꯨꯡꯁꯥ ꯃꯔꯛꯁꯤꯗ ꯌꯥꯝ ꯋꯥꯏ꯫ ꯃꯨꯜꯂꯦ꯫ ꯑꯁ, ꯁꯣꯝ ꯅꯥꯀꯟꯒꯤꯁꯨ ꯀꯟꯅ ꯄꯥꯟꯈꯠꯂꯛꯏꯅꯦ ꯁꯤꯁꯨ꯫ ꯌꯥꯝ ꯄꯥꯜꯂꯤꯕꯅꯤ ꯃꯔꯛꯇ꯫ ꯑꯁ꯫ ꯇꯨ ꯁꯤ ꯌꯥꯝ ꯄꯥꯟꯗ꯭ꯔꯣ? ꯌꯥꯝ ꯄꯥꯜꯂꯦꯍꯦ꯫ ꯁꯣꯝꯗꯁꯨ ꯃꯇꯨꯝ ꯇꯥꯕ ꯑꯃ ꯄꯥꯜꯂꯤꯅꯦ꯫ ꯑꯁ, ꯁꯤꯁꯨ ꯌꯥꯝ ꯐꯖꯅ ꯄꯥꯜꯂꯦꯍꯦ, ꯁꯤꯃꯁꯨ ꯆꯔꯣꯡ ꯆꯔꯣꯡ ꯄꯥꯜꯂꯦꯍꯦ꯫ ꯃꯁꯤ ꯍꯦꯛꯄ ꯌꯥꯔꯦ, ꯂꯥꯏ ꯀꯜꯂꯁꯤ꯫ ꯅꯍꯥꯟꯃꯨꯛꯁꯨ ꯂꯥꯏ ꯎꯆꯦꯛꯅ ꯆꯥ ꯂꯩꯔꯝꯃꯦ꯫ ꯃꯨꯜꯂꯦ ꯇꯨ ꯃꯄꯥ꯫ ꯍꯦꯛꯁꯤꯔꯥ? ꯍꯦꯛꯑꯣ, ꯍꯦꯛꯑꯣ꯫ ꯍꯦꯛꯆꯔꯒꯦ꯫ ꯄꯦꯠꯂꯦ ꯃꯄꯥ꯫ ꯄꯦꯠꯂꯗꯤ ꯃꯨꯜꯂꯗꯤ ꯁ꯭ꯀꯨꯜꯅ ꯀꯩꯅ ꯆꯥꯏꯌꯦ꯫ ꯇꯨ, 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 ꯅꯨꯡꯁꯤꯗ꯭ꯔꯥ? ꯊꯨꯅ ꯇꯩꯁꯤ ꯐꯤꯛꯁ ꯌꯥꯝ ꯐꯩꯌꯦ꯫ ꯁꯤ ꯈꯥꯃꯦꯟꯁꯤꯗꯤ ꯁꯤꯁꯨ ꯍꯦꯛꯇꯣꯛꯑꯒꯦ꯫ ꯑꯪꯒꯨꯔꯒ ꯆꯞ ꯃꯥꯟꯅꯩꯍꯦ꯫ ꯌꯥ, ꯌꯥ, ꯁꯤꯅ ꯀꯩꯅꯣ, ꯄꯥꯝꯕꯤꯁꯤ ꯒꯝꯂꯥ ꯃꯆꯥꯁꯤꯗ ꯋꯥꯔꯦꯕ, ꯑꯗꯨꯅ ꯁꯨꯡꯖꯜꯂꯛꯑꯦ ꯌꯦꯡꯉꯣ꯫ ꯁꯨꯝ ꯄꯥꯟꯁꯤꯜꯂꯛꯇ꯭ꯔꯦ꯫ ꯚꯦꯔꯤ ꯅꯥꯏꯁ꯫ ꯃꯈꯥꯗꯁꯨ ꯆꯔꯣꯡ ꯑꯃ ꯂꯩꯅꯦꯍꯦ꯫ ꯌꯥ, ꯆꯔꯣꯡ ꯑꯆꯧꯕ ꯑꯅꯤꯁꯨ ꯍꯦꯛꯈ꯭ꯔꯕꯅꯤ꯫ ꯑꯁ, ꯐꯖꯩꯍꯦ꯫ ꯄꯤꯛꯈ꯭ꯔꯕꯁꯤ ꯒꯝꯂꯥꯁꯤꯗꯒꯤ ꯄꯥꯜꯂꯛꯏꯅꯤ꯫ ꯃꯥꯗꯤ ꯄ꯭ꯔꯨꯅꯤꯡꯁꯦ ꯇꯨ, ꯁꯤꯗ ꯆꯣꯡꯈꯠꯂꯛꯏꯁꯦ, ꯁꯤꯗ ꯆꯣꯡꯈꯠꯂꯛꯏꯁꯦ꯫ ꯃꯣꯔꯣꯛꯁꯤ ꯉꯥꯡꯉꯦ ꯂꯣꯏꯅ ꯁꯤ꯫ ꯃꯣꯔꯣꯛꯁꯤ ꯄꯥꯜꯂꯛꯇ꯭ꯔꯦꯕ ꯁꯤ꯫ ꯋꯥꯎ꯫ ꯐ꯭ꯔꯤꯖꯔꯗ ꯊꯝꯕ ꯍꯥꯏꯇꯥꯔꯦꯅꯦ, ꯀꯥꯡꯁꯣꯏ ꯈꯔ ꯆꯥꯔꯒ꯫ ꯑꯩ ꯏꯆꯥꯇꯣꯝꯕꯤ ꯃꯅꯥꯛꯇꯁꯨ ꯈꯔ ꯄꯨꯕꯤꯌꯨ꯫ ꯃꯥꯔꯤ, ꯑꯣꯀꯦ꯫ ꯐꯖꯩ꯫ ꯋꯥꯎ, ꯅꯥꯏꯁ꯫ ꯕ꯭ꯌꯨꯇꯤꯐꯨꯜ꯫ ꯁꯤ ꯃꯣꯔꯣꯛꯁꯦ꯫ ꯄꯔꯄꯜ ꯃꯣꯔꯣꯛꯁꯨ ꯃꯨꯜꯂꯗꯤ ꯉꯥꯡꯉꯛꯏꯅ꯫ ꯄꯔꯄꯜ, ꯑꯣꯔꯦꯟꯖ ꯆꯪꯉꯦ ꯃꯣꯏꯗꯤ꯫ ꯑꯣꯔꯦꯟꯖ ꯀꯥꯔꯛꯏꯅ ꯃꯨꯜꯂꯗꯤ꯫ ꯁꯤꯒꯁꯦ ꯂꯣꯏ ꯉꯥꯡꯉꯦ꯫ ꯁꯤ ꯃꯣꯔꯣꯛꯁꯦ ꯍꯦꯛꯇꯣꯛꯆꯒꯦ꯫ ꯑꯣꯀꯦ꯫ ꯌꯥ, ꯐꯖꯅ ꯄꯥꯜꯂꯤ, ꯐꯅꯌꯥꯝ ꯍꯦꯛꯈ꯭ꯔꯗꯥꯏ ꯁꯤꯁꯨ ꯃꯃꯥ꯫ ꯅꯨꯡꯇꯤꯒꯤ ꯍꯦꯛ꯫ ꯊꯕꯤꯁꯤꯃꯁꯨ ꯀꯦꯕꯣꯂꯥꯅ ꯑꯗꯨꯝ ꯈꯥꯡ ꯂꯩ, ꯃꯁꯤ ꯍꯦꯛꯇꯣꯛꯑꯒꯦ꯫ ꯃꯨꯜꯂꯛꯀꯗꯣꯔꯦ, ꯑꯃꯨꯛ ꯂꯤꯔꯗꯤ ꯆꯥꯕ ꯌꯥꯔꯔꯣꯏ꯫ ꯊꯕꯤ ꯃꯔꯨ ꯂꯧꯅꯕ ꯌꯥꯝ ꯂꯩꯈ꯭ꯔꯦ, ꯐꯖꯅ ꯄꯥꯜꯂꯦ꯫ ꯁꯤ ꯈꯨꯆꯥꯎꯁꯤ ꯁꯨꯃꯥꯏꯅ ꯂꯣꯏ ꯌꯥꯝ ꯄꯥꯜꯂꯦ꯫ ꯐꯖꯔꯦꯍꯦ꯫ ꯁꯤ ꯔꯧꯒ ꯊꯣꯡꯖꯒꯦ ꯃꯄꯥ꯫ ꯑꯣꯀꯦ꯫ ꯂꯣꯏꯈ꯭ꯔꯅꯤ꯫ ꯑꯁ, ꯌꯥꯝ ꯐꯖꯅ ꯄꯥꯟꯕ ꯌꯥꯕ ꯄꯥꯜꯂꯦ ꯍꯟꯗꯛ ꯆꯍꯤꯒꯤꯗꯤ꯫ ꯈꯔ ꯍꯦꯛꯆꯒꯦ꯫ ꯁꯤꯒꯤ ꯃꯥꯗꯤ ꯃꯨꯜꯂꯀꯥꯟꯗ ꯃꯆꯨꯁꯤ ꯌꯦꯜꯂꯣ ꯀꯥꯔꯦꯅ꯫ ꯑꯣꯔꯦꯟꯖ ꯍꯥꯏꯒꯗ꯭ꯔꯥ? ꯑꯣꯔꯦꯟꯖ, ꯏꯃꯥꯏ ꯄꯦꯝꯃ꯫ ꯑꯗꯣ ꯁꯤꯁꯨ ꯑꯣꯔꯦꯟꯖ ꯀꯥꯔꯛꯏ ꯃꯌꯥꯝꯁꯦ ꯎꯕ꯭ꯔꯥ? ꯑꯁ꯫ ꯁꯤꯁꯨ ꯌꯦꯡꯉꯣ꯫ ꯐꯖꯗ꯭ꯔꯥ? ꯇꯨꯔꯦ꯫ ꯁꯤ ꯄꯥꯏꯌꯣ, ꯑꯁꯤꯗ꯫ Very nice. ꯑꯁꯤꯗ꯫ ꯑꯗꯨꯅ ꯌꯥꯝ ꯐꯖꯅ ꯄꯥꯜꯂꯦ, ꯃꯨꯜꯂꯦꯍꯦ꯫ ꯍꯦꯛꯇꯣꯛꯆꯒꯦ꯫ ꯌꯥꯝ ꯔꯥꯎꯟ ꯑꯣꯏ ꯇꯧꯋꯤꯅ ꯁꯤꯅ, ꯃꯃꯥ꯫ ꯔꯥꯎꯟꯅꯦ꯫ ꯁꯤ ꯁ꯭ꯇꯥꯏꯜ ꯃꯥꯟꯅꯗꯦ꯫ ꯑꯣꯀꯦ꯫ ꯑꯁ, ꯌꯥꯝ ꯐꯖꯅ ꯄꯥꯜꯂꯦꯍꯦ꯫ ꯎꯕꯗ ꯄꯦꯟꯖꯕ꯫ ꯏꯃꯥꯏ ꯄꯦꯝꯃ꯫ ꯐꯖꯈ꯭ꯔꯦ, ꯄꯔꯄꯜ꯫ ꯍꯥꯎꯗꯤ ꯌꯥꯝ ꯍꯥꯎꯗꯥꯏ? ꯁꯤ ꯁꯧꯒ꯭ꯔꯤꯁꯤꯗꯤ ꯋꯥꯡꯉꯦꯍꯦ꯫ ꯌꯥ, ꯁꯦꯕꯣꯠꯁꯤꯅꯦ ꯌꯥꯝ ꯐꯒꯠꯂꯛꯏꯁꯦ, ꯑꯗꯣ ꯅꯪꯒꯗ꯭ꯔꯥ ꯈꯪꯗꯦꯗ꯫ ꯋꯥꯠꯂꯤꯗ, ꯊꯥ ꯑꯃ ꯍꯦꯟ ꯂꯩꯔꯤꯗ꯫ ꯍꯋꯥꯏ ꯃꯨꯕꯤꯁꯦ꯫ ꯑꯣꯀꯦ꯫ ꯒꯝꯂꯥꯁꯤꯗꯤ ꯌꯥꯝ ꯋꯥꯅ ꯍꯤꯡꯉꯤ꯫ ꯀꯦꯡꯉꯣꯏ꯫ ꯑꯃ ꯀꯦꯡꯉꯣꯏꯗꯤ ꯌꯥꯝ ꯐꯔꯦ, ꯆꯔꯥ ꯑꯃ ꯆꯥꯖꯈ꯭ꯔꯦ, ꯑꯃꯨꯛ ꯍꯦꯛꯄ ꯌꯥꯔꯦ꯫ ꯈꯥꯃꯦꯟ ꯑꯈꯥꯕꯤꯁꯨ ꯄꯥꯜꯂꯤ ꯁꯤ꯫ ꯁꯤꯗꯒꯤ ꯈꯥꯃꯦꯟ꯫ ꯇꯣꯃꯦꯇꯣ ꯑꯆꯧꯕꯁꯤꯅ ꯀꯩꯅꯣ? ꯇꯣꯃꯦꯇꯣ ꯈꯔ ꯍꯦꯛꯑꯒꯦ꯫ ꯑꯣꯀꯦ꯫ ꯑꯁ, ꯀꯥꯔꯣꯠ ꯑꯈꯥꯕꯤꯁꯦ ꯌꯥꯝ ꯐꯖꯅ ꯃꯔꯤ ꯄꯥꯜꯂꯦ, ꯆꯠꯂꯦꯍꯦ꯫ ꯀꯥꯔꯣꯠ ꯑꯈꯥꯕꯤ ꯃꯅꯨꯡꯗ ꯑꯃ ꯄꯥꯜꯂꯦ꯫ ꯑꯣꯀꯦ꯫ ꯇꯣꯃꯦꯇꯣꯁꯦ ꯍꯦꯛꯄꯒꯤꯁꯦ ꯑꯩ ꯁꯧꯒ꯭ꯔꯤ꯫ ꯑꯩ ꯍꯦꯛꯂꯛꯀꯦ ꯑꯩ꯫ ꯁꯧꯒ꯭ꯔꯤ ꯉꯥꯛ ꯉꯥꯏꯔꯦ ꯁ꯭ꯋꯥꯏꯁꯦ꯫ ꯁꯤ ꯇꯣꯃꯦꯇꯣ ꯑꯝꯇ ꯍꯦꯛꯂꯛꯀꯦ꯫ ꯆꯦꯡꯁꯨ ꯐꯅꯌꯥꯝ ꯍꯦꯛꯈ꯭ꯔꯕꯅꯤ, ꯑꯃꯨꯛ ꯐꯒꯠꯂꯛꯑꯦꯅ ꯃꯃꯥ꯫ ꯑꯁ, ꯍꯋꯥꯏ ꯑꯁꯥꯡꯕꯤꯁꯨ ꯍꯦꯛꯄ ꯌꯥꯔꯦ꯫ ꯃꯄꯥ ꯌꯦꯡꯉꯨ, ꯈꯥꯃꯦꯟꯁꯤ꯫ ꯃꯈꯥꯗꯁꯨ ꯌꯥꯝ ꯃꯨꯜꯂꯤ꯫ ꯍꯦꯜ ꯔꯨꯝ ꯍꯥꯏꯕ ꯀꯩꯅꯣꯝ ꯍꯥꯏꯇꯥꯔꯦ꯫ ꯁꯦꯟꯋꯤꯆ ꯆꯥꯕ ꯌꯥꯝ ꯍꯥꯎꯕꯅꯤ ꯑꯗꯣ꯫ ꯈꯔ ꯍꯦꯛꯅꯤꯡꯉꯥꯏ ꯂꯩ꯫ ꯁꯣꯝ ꯅꯥꯀꯟꯗ꯫ ꯑꯣꯀꯦ꯫ ꯑꯁ, ꯌꯦꯟꯗꯦꯝꯁꯤꯗꯤ ꯏꯃꯥꯏ ꯄꯦꯝꯃ꯫ ꯁꯣꯏꯕꯨꯝꯒ ꯏꯔꯣꯟꯕꯗꯣ ꯍꯥꯎꯋꯦ꯫ ꯌꯦꯡꯉꯨ, ꯃꯄꯥ ꯍꯋꯥꯏ ꯑꯁꯥꯡꯕꯤꯁꯦ꯫ ꯍꯋꯥꯏ ꯑꯁꯥꯡꯕꯤꯔꯥ? ꯄ꯭ꯂꯥꯁꯇꯤꯛꯇ ꯊꯥꯖꯕꯅꯤ꯫ ꯁꯤꯁꯨ ꯑꯅꯤꯃꯛ ꯍꯦꯛꯅꯤꯡꯉꯥꯏ ꯂꯩ꯫ ꯄꯥꯜꯂꯛꯏ꯫ ꯃꯥ ꯈꯔ ꯇꯞꯅ ꯄꯥꯟꯗꯧꯅꯤ꯫ ꯎꯁꯥ ꯑꯃ ꯂꯪꯁꯤꯜꯂꯤꯁꯦ ꯃꯔꯤ ꯆꯠꯅꯕ꯭ꯔꯥ? ꯃꯔꯤ ꯆꯠꯅꯕꯅꯤ꯫ ꯑꯣꯀꯦ꯫ ꯄꯥꯜꯂꯦꯍꯦ ꯁꯤꯗꯁꯨ꯫ ꯀꯣꯕꯤ ꯃꯅꯥꯁꯨ ꯑꯃꯨꯛ ꯐꯒꯠꯂꯛꯑꯦꯅ ꯃꯃꯥ꯫ ꯀꯣꯕꯤ ꯃꯅꯥꯗꯣ ꯐꯒꯠꯂꯦꯗ꯫ ꯔꯖꯅꯤꯒꯟꯙꯁꯤꯗꯤ ꯃꯅꯝꯁꯤ ꯄꯣꯡ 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 ꯂꯥꯛꯑꯦ꯫ ꯋꯥꯁꯤꯡꯇꯟ DCꯒꯤ ꯑꯪꯀꯜꯅ ꯄꯤꯔꯛꯄꯅꯤ꯫ ꯁꯥꯠꯂꯦ꯫ ꯈꯣꯔꯤ ꯑꯆꯧꯕ ꯑꯃ꯫ ꯆꯦꯡꯀ꯭ꯔꯨꯛꯁꯤꯅꯦ ꯌꯥꯝ ꯐꯒꯠꯂꯛꯏꯁꯦ꯫ ꯊꯕꯤ ꯂꯣꯏꯁꯤꯜꯂꯛꯑꯦ꯫ ꯌꯥ, ꯊꯕꯤ ꯃꯇꯝꯗꯤ ꯂꯣꯏꯁꯤꯜꯂꯛꯑꯅꯤ꯫ ꯄꯠꯁꯜꯂꯛꯑꯦ꯫ ꯈꯥꯃꯦꯟꯁꯤꯟ ꯃꯆꯥꯁꯤ ꯀꯣꯟꯅ ꯍꯦꯛꯑꯁꯤ꯫ ꯃꯅꯨꯡꯗ ꯂꯩ꯫ ꯑꯣꯀꯦ꯫ ꯍꯋꯥꯏ꯫ ꯀꯥꯔꯣꯠ ꯑꯈꯥꯕꯤ ꯄꯥꯜꯂꯛꯏꯁꯦ ꯌꯦꯡꯉꯣ꯫ ꯊꯝꯄꯥꯛ꯫ ꯄꯥꯄꯥ꯫ ꯍꯥ? ꯀꯥꯔꯣꯠ ꯑꯈꯥꯕꯤ ꯄꯥꯜꯂꯛꯏꯁꯦ ꯌꯦꯡꯉꯣ꯫ ꯊꯦꯡꯗꯧꯔꯤꯌꯦ ꯈꯔ ꯇꯨ꯫ ꯅꯨꯡꯁꯤꯗ꯭ꯔꯥ? ꯑꯁ, ꯄꯤꯁꯥ ꯄꯥꯏꯔꯨꯅꯨꯍꯦ꯫ ꯑꯅꯤ ꯄꯥꯜꯂꯦ꯫ ꯄꯥꯏꯔꯗꯤ ꯌꯥꯔꯔꯣꯏ꯫ ꯊꯦꯡꯗꯧꯔꯤ, ꯅꯪꯒꯗ꯭ꯔꯥ ꯈꯪꯗꯦꯗ꯫ ꯑꯣ, ꯁꯤ ꯍꯦꯛꯄ ꯌꯥꯔꯦ꯫ ꯖꯨꯀꯤꯅꯤ ꯌꯦꯜꯂꯣꯁꯤ ꯐꯖꯗ꯭ꯔꯥ? ꯑꯣꯀꯦ꯫ ꯆꯥꯎꯔꯦ, ꯆꯥꯎꯔꯦ, ꯍꯦꯛꯇꯣꯛꯑꯣ ꯌꯥꯔꯦ꯫ ꯑꯁ, ꯁꯅꯥꯔꯩꯁꯤ ꯌꯥꯝ ꯐꯖꯩꯍꯦ꯫ ꯈꯥꯃꯦꯟꯁꯤꯁꯨ ꯍꯦꯛꯇꯣꯛꯑꯁꯤ꯫ ꯁꯅꯥꯔꯩ꯫ ꯈꯥꯃꯦꯟꯗꯤ ꯌꯥꯝ ꯍꯦꯛꯑꯕꯅꯤ꯫ ꯐꯖꯅ ꯁꯥꯠꯂꯦ꯫ ꯑꯇꯦꯛꯄꯤꯁꯦ ꯍꯦꯛꯆꯔꯒꯦ꯫ ꯀꯝꯈꯠꯂꯛꯏꯌꯦ꯫ I think ꯌꯥꯝ ꯂꯤꯔꯗꯤ ꯍꯥꯎꯔꯣꯏꯌꯦ꯫ ꯍꯥꯎꯔꯣꯏꯌꯦ꯫ ꯑꯣꯀꯦ꯫ ꯌꯥ, ꯒꯨꯗ꯫ ꯂꯤꯔꯗꯤ ꯍꯥꯎꯔꯣꯏ꯫ ꯇꯦꯛꯄꯤꯁꯤꯗꯤ ꯐꯖꯅ ꯄꯥꯜꯂꯦ꯫ ꯑꯃꯗꯤ ꯍꯦꯛꯄ ꯌꯥꯔꯕ ꯄꯥꯝꯕꯤ ꯑꯅꯤꯅꯤꯅꯦ꯫ ꯑꯃ ꯍꯦꯛꯆꯔꯒꯦ꯫ ꯑꯁ, ꯁꯤꯁꯨ ꯌꯥꯝ ꯆꯍꯤ ꯈꯨꯗꯤꯡꯒꯤꯗꯤ ꯅꯪꯗꯝꯅꯤ, ꯍꯟꯗꯛꯇꯤ ꯈꯔ ꯉꯟꯅ ꯍꯣꯠꯅꯕꯗꯒꯤ꯫ ꯅꯍꯥꯟꯃꯨꯛꯇꯤ ꯎꯆꯦꯛꯅ ꯆꯥꯈꯤꯕ ꯑꯗꯨ ꯊꯦꯡꯕ꯫ ꯈꯤꯇꯪꯗꯤ ꯋꯥꯠꯂꯤ ꯅꯪꯒꯤ ꯆꯥꯎꯕ꯫ ꯌꯥꯔꯦ, ꯁꯤꯡꯖꯨ ꯆꯥꯕꯩꯗꯤ ꯍꯦꯛꯆꯔꯒꯦ꯫ ꯆꯞ ꯆꯥꯔꯦ꯫ ꯑꯩ ꯂꯥꯏ ꯀꯠꯆꯒꯦ꯫ ꯇꯞꯅ ꯍꯦꯛꯇ꯭ꯔꯗꯤ ꯃꯅꯥ, ꯃꯄꯥꯟ ꯀꯦꯜꯂꯤ꯫ ꯑꯥꯇꯤꯅ ꯀꯛꯑꯗꯤ ꯏꯃꯥ, ꯏꯃꯥ, ꯐꯗꯧꯅꯤ꯫ ꯏꯃꯥ, ꯅꯨꯡꯁꯤꯗ꯭ꯔꯥ? ꯌꯦꯡꯒꯦ꯫ ꯊꯥꯡꯖꯤꯡꯒ ꯑꯁ, ꯁꯤꯡꯖꯨ ꯆꯥ ꯅꯥꯏꯁ꯫ ꯍꯥꯎꯕꯅꯤ, ꯁꯧꯒ꯭ꯔꯤ ꯊꯣꯡꯉꯒ꯫ ꯑꯣꯀꯦ, ꯆꯞ ꯆꯥꯔꯦ ꯁꯤꯡꯖꯨꯒꯤ꯫ ꯑꯁ, ꯀꯥꯡꯍꯧꯁꯨ ꯌꯥꯝ ꯍꯥꯎꯕꯅꯤ꯫ ꯑꯣꯀꯦ꯫ ꯃꯅꯨꯡꯒꯤꯁꯨ ꯄꯥꯜꯂꯤ꯫ ꯁꯤꯗ ꯂꯩꯁꯤꯅ ꯆꯦꯡꯀꯨꯞꯂꯣ? ꯌꯥ, ꯆꯦꯡꯀꯨꯞ ꯃꯈꯣꯛꯁꯤꯅ ꯉꯥꯒ ꯊꯣꯡꯕ꯫ ꯑꯁ, ꯁꯤ ꯍꯥꯎꯔꯅꯤ ꯁꯤ꯫ ꯊꯣꯠ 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 ꯍꯦꯛꯄ ꯂꯥꯎꯔꯦ꯫ ꯌꯥꯔꯦ꯫ ꯍꯦꯛꯄ ꯌꯥꯔꯦ ꯁꯤꯃꯗꯤ꯫ ꯑꯣꯜꯔꯥꯏꯠ꯫ ꯃꯇꯝ ꯂꯣꯏꯁꯤꯜꯂꯦ꯫ ꯍꯦꯛꯄ ꯌꯥꯔꯦ ꯃꯁꯤꯃꯗꯤ꯫ ꯀꯨꯏꯔꯦ ꯑꯃꯗꯤ꯫ ꯍꯦꯛꯇꯣꯛꯆꯔꯒꯦ꯫ ꯌꯦꯡꯉꯣ, ꯃꯄꯥꯟ ꯌꯥꯝ ꯆꯥꯔꯦ꯫ ꯌꯥ, ꯃꯥꯗꯤ꯫ ꯃꯊꯛꯀꯤꯁꯦ ꯃꯄꯥꯟꯅ ꯍꯦꯛꯄꯤꯔꯣ꯫ ꯇꯨ꯫ ꯆꯥꯔꯦ꯫ ꯑꯣꯀꯦ꯫ ꯍꯥꯎꯏ꯫ ꯀꯜꯂꯦ꯫ ꯁꯤꯅꯤ ꯌꯥꯝ ꯍꯥꯎꯔꯤꯁꯦ꯫ ꯁꯤ ꯈꯥꯃꯦꯟ ꯑꯈꯥꯕꯤꯁꯦ꯫ ꯁꯣꯝꯗꯁꯨ ꯈꯥꯃꯦꯟꯗꯤ ꯄꯥꯜꯂꯤꯅꯦ, ꯑꯅꯤ ꯑꯍꯨꯝ ꯇꯧꯕ꯫ ꯁ꯭ꯋꯥꯏꯗ ꯃꯅꯤꯄꯨꯔꯗꯒꯤ ꯄꯨꯔꯛꯄ ꯈꯥꯃꯦꯟ ꯑꯈꯥꯕꯤ ꯃꯔꯨꯅꯤ ꯃꯄꯥ꯫ ꯆꯥꯎꯈꯠꯂꯛꯏ, ꯅꯪꯒꯗ꯭ꯔꯥ ꯈꯪꯗꯦ꯫ ꯑꯣꯀꯦ꯫ ꯁꯤ ꯈꯥꯃꯦꯟ ꯑꯅꯤꯁꯤꯁꯨ ꯍꯦꯛꯆꯔꯒꯦ꯫ ꯑꯁꯥꯡꯕꯁꯤ ꯌꯥꯝ ꯍꯥꯎ ꯃꯥꯜꯂꯦ꯫ ꯌꯥꯝ ꯍꯦꯛꯅꯤꯡꯉꯥꯏ ꯂꯩ꯫ ꯇꯨ, ꯃꯣꯔꯣꯛ ꯀꯩꯅꯣꯁꯦ ꯌꯦꯡꯉꯣ, ꯁꯦꯔꯥꯅꯣ ꯄꯦꯄꯔꯗꯣ꯫ ꯁꯤꯁꯨ ꯀꯥꯡꯁꯣꯏꯗꯤ ꯌꯥꯝ ꯍꯥꯎꯔꯅꯤ, ꯒ꯭ꯔꯤꯟꯁꯦ꯫ ꯁꯦꯔꯥꯅꯣꯗꯨꯅ ꯍꯥꯎꯋꯦ꯫ ꯁꯦꯔꯥꯅꯣꯗꯣ ꯌꯥꯝ ꯍꯦꯛꯅꯤꯡꯉꯥꯏ ꯂꯩ꯫ ꯌꯥꯝ ꯐꯖꯩ ꯁꯤꯁꯨ, ꯁꯦꯔꯥꯅꯣ ꯄꯦꯄꯔꯅꯤ꯫ ꯌꯥꯝ ꯀꯥꯟꯅꯈ꯭ꯔꯖꯥꯠꯅꯤ꯫ ꯀꯪꯂꯩꯄꯥꯛ ꯌꯦꯡꯕꯤꯌꯣ, ꯑꯩꯕꯨ ꯁꯕꯁꯀ꯭ꯔꯥꯏꯕ ꯇꯧꯕꯤꯕ, ꯌꯥꯝ ꯅꯨꯡꯁꯤꯅ ꯀꯃꯦꯟ ꯄꯤꯕꯤꯕ ꯃꯌꯥꯝ, ꯌꯥꯝ ꯅꯨꯡꯁꯤꯌꯦ꯫ ꯏꯆꯦ, ꯏꯅꯥꯎ, ꯏꯆꯥ, ꯏꯌꯥꯝꯕ, ꯏꯕꯨꯡ, ꯏꯄ꯭ꯋꯥ ꯈꯨꯗꯤꯡꯃꯛ ꯈꯨꯔꯨꯝꯖꯔꯤ꯫ Stay safe, guys. ꯌꯦꯡꯕꯤꯌꯣ, ꯑꯩꯒꯤꯗꯤ ꯀꯤꯆꯟ ꯒꯥꯔꯗꯦꯟꯁꯦ ꯄꯪꯊꯥꯗ ꯊꯥꯕꯅꯤ, ꯌꯥꯝ ꯆꯤꯞ ꯑꯣꯏꯅ, ꯄ꯭ꯂꯥꯁꯇꯤꯛꯇ ꯑꯣꯏꯔꯁꯨ ꯑꯗꯨꯝ ꯌꯥꯕꯅꯦ꯫ ꯊꯥꯕꯤꯌꯣ, ꯀꯪꯂꯩꯄꯥꯛ ꯃꯅꯤꯄꯨꯔꯗ ꯒ꯭ꯔꯤꯟ ꯑꯣꯏꯍꯟꯕꯤꯌꯣ꯫ Thank you, guys. Kangleipak, I love you. ꯌꯥꯝ ꯃꯨꯟꯕ ꯐꯅꯌꯥꯝ ꯌꯥꯎꯔꯦ꯫ ꯁꯤ ꯌꯦꯡꯉꯣ, ꯍꯋꯥꯏ ꯎꯔꯤꯁꯤꯁꯨ ꯄꯥꯟꯕ ꯉꯝꯒꯗ꯭ꯔꯥ ꯈꯪꯗꯦ꯫ ꯉꯝꯅꯤꯗ꯫ I don't know. ꯇꯜꯂꯦ꯫ ꯌꯥꯝ ꯐꯖꯅ ꯃꯔꯤ ꯆꯠꯂꯤꯌꯦ꯫ ꯌꯥꯝ ꯇꯜꯂꯦ ꯑꯗꯨꯅ ꯑꯩ꯫ ꯌꯥꯝꯃꯤꯍꯦ꯫ ꯌꯥꯝꯃꯤ, ꯌꯥꯝꯃꯤ, ꯃꯄꯥ꯫ ꯇꯦꯛꯄꯤꯁꯨ ꯌꯥꯎꯔꯦ, ꯈꯥꯃꯦꯟ, ꯊꯕꯤ꯫ ꯑꯁ, ꯁꯨꯔꯦꯅ꯫ ꯕ꯭ꯌꯨꯇꯤꯐꯨꯜ꯫ ꯃꯣꯔꯣꯛ ꯌꯥꯝ ꯍꯦꯛꯅꯤꯡꯉꯥꯏ ꯂꯩ꯫ ꯁꯨꯝ ꯀꯩꯅꯣꯗ ꯁꯤ ꯍꯦꯛꯆꯔꯦ꯫ ꯁꯤ ꯍꯦꯛꯇꯣꯛꯇ꯭ꯔꯗꯤ ꯌꯥꯝ ꯑꯅꯧꯕ ꯌꯥꯝ ꯄꯥꯟꯈꯠꯂꯛꯏ꯫ ꯄꯔꯄꯜ ꯃꯣꯔꯣꯛ꯫ ꯄꯔꯄꯜ ꯃꯣꯔꯣꯛꯁꯤ ꯃꯨꯜꯂꯀꯥꯟꯗ ꯌꯦꯜꯂꯣ ꯆꯪꯉꯤꯅ꯫ ꯒ꯭ꯔꯤꯟꯁꯨ ꯌꯥꯝ ꯍꯦꯛꯅꯤꯡꯉꯥꯏ ꯂꯩ, ꯑꯗꯣ ꯉꯝꯗ꯭ꯔꯦ꯫ ꯋꯥꯔꯦ꯫ Alright. ꯅꯨꯡꯁꯥ ꯌꯥꯝ ꯁꯥꯏ꯫ ꯀꯪꯂꯩꯄꯥꯛ ꯌꯥꯝ ꯍꯦꯛꯆꯔꯨꯔꯦ꯫ ꯃꯅꯤꯄꯨꯔ, ꯉꯁꯤꯗꯤ 13 ꯑꯥꯒꯁꯅꯤ꯫ ꯑꯩꯈꯣꯏꯕꯨ ꯅꯤꯡꯇꯝꯕ ꯐꯪꯅꯕꯒꯤꯗꯃꯛꯇ ꯊꯋꯥꯏ ꯂꯥꯟ ꯁꯣꯛꯅꯈꯤꯕ ꯊꯥꯗꯣꯛꯄꯤꯈ꯭ꯔꯕ ꯏꯄꯥ ꯏꯄꯨꯁꯤꯡ, ꯏꯄꯥ ꯏꯄꯨꯁꯤꯡ ꯈꯨꯔꯨꯝꯖꯔꯤ꯫ ꯂꯝ ꯂꯥꯞꯅ ꯈꯨꯔꯨꯝꯖꯔꯤ ꯑꯩꯈꯣꯏꯁꯨ꯫ ꯂꯥꯞꯅ ꯅꯨꯡꯁꯤꯌꯦ ꯀꯪꯂꯩꯄꯥꯛ꯫ Alright, guys, take care. 13 ꯑꯥꯒꯁꯁꯤꯅ ꯂꯥꯛꯄꯗ ꯈꯨꯔꯨꯝꯖꯔꯤ ꯏꯄꯥ ꯏꯄꯨꯁꯤꯡꯕꯨ꯫ ꯏꯆꯥꯁꯥ, I love you, ꯈꯨꯔꯨꯝꯖꯔꯤ꯫ ꯍꯦ ꯏꯃꯥ ꯃꯅꯤꯄꯨꯔ, ꯍꯦ ꯏꯃꯥ ꯃꯅꯤꯄꯨꯔ, ꯈꯣꯝꯂꯥꯡ ꯂꯃꯟ ꯁꯤꯡꯉꯝꯂꯣꯏ ꯅꯪꯒꯤ ꯃꯤꯅꯨꯡꯁꯤ ꯆꯥꯎꯕꯤ꯫ ꯍꯦ ꯏꯃꯥ, ꯅꯥꯎꯌꯣꯛ ꯅꯥꯎꯀꯣꯜ ꯀꯥꯎꯖꯔꯣꯏ ꯅꯪꯒꯤ ꯃꯤꯅꯨꯡꯁꯤ ꯆꯥꯎꯕꯤ꯫ ꯍꯦ ꯏꯃꯥ꯫ ꯆꯤꯡꯗ ꯀꯥꯗꯨꯅ ꯁꯤꯡꯖꯟꯕꯗ, ꯄꯥꯠꯇ ꯀꯨꯝꯗꯨꯅ ꯂꯣꯡꯈꯣꯟꯕꯗ, ꯆꯤꯡꯗ ꯀꯥꯗꯨꯅ ꯁꯤꯡꯖꯟꯕꯗ, ꯄꯥꯠꯇ ꯀꯨꯝꯗꯨꯅ ꯂꯣꯡꯈꯣꯟꯕꯗ, ꯂꯋꯥꯏ ꯀꯣꯏꯔꯦꯜ ꯇꯥꯡꯂꯕꯤꯅꯤ, ꯈꯨꯕꯥꯛ ꯈꯨꯔꯣꯜ ꯍꯨꯔꯕꯤꯅꯤ, ꯈꯣꯝꯂꯥꯡ ꯂꯃꯟ ꯁꯤꯡꯉꯝꯂꯣꯏ ꯅꯪꯒꯤ ꯃꯤꯅꯨꯡꯁꯤ ꯆꯥꯎꯕꯤ ꯍꯦ ꯏꯃꯥ꯫ ꯂꯥꯡꯕꯟꯒꯤ ꯅꯨꯡꯁꯥꯒꯤ ꯃꯩꯔꯤ ꯅꯨꯡꯗ ꯍꯥꯡꯂꯕ ꯈꯨꯌꯥꯅ ꯎꯐꯨꯜ ꯊꯛꯇ ꯄꯥꯔꯤ ꯅꯝꯗ ꯄꯣꯗꯨꯅ ꯏꯃꯥ ꯆꯤꯊꯦꯛ ꯄꯟꯆꯤ ꯌꯧꯔꯛꯄ ꯋꯥꯔꯕꯣꯏ, ꯈꯣꯝꯂꯥꯡ ꯂꯃꯟ ꯁꯤꯡꯉꯝꯂꯣꯏ ꯅꯪꯒꯤ ꯃꯤꯅꯨꯡꯁꯤ ꯆꯥꯎꯕꯤ ꯍꯦ ꯏꯃꯥ꯫ ꯋꯥꯛꯆꯤꯡꯒꯤ ꯎꯟꯒꯤ ꯆꯩꯅꯥꯈꯣꯜ ꯈꯥꯡꯕꯗ ꯄꯥꯔꯕ ꯆꯔꯩꯅ ꯅꯝꯗ ꯀꯨꯞꯄꯗ, ꯋꯥꯛꯆꯤꯡꯒꯤ ꯎꯟꯒꯤ ꯆꯩꯅꯥꯈꯣꯜ ꯈꯥꯡꯕꯗ ꯄꯥꯔꯕ ꯐꯤꯖꯤꯅ ꯅꯝꯗ ꯀꯨꯞꯄꯗ, ꯋꯥꯔꯦ ꯀꯧꯕꯗ ꯍꯥꯏꯖꯗꯕꯤ ꯅꯣꯛꯄꯇꯅ ꯅꯁꯔꯨꯛ ꯑꯣꯏꯔꯤꯕꯤ ꯆꯤꯡꯂꯩꯕꯥꯛꯀꯤ ꯏꯃꯥ ꯃꯅꯤꯄꯨꯔ, ꯆꯤꯡꯂꯩꯕꯥꯛꯀꯤ ꯏꯃꯥ ꯃꯅꯤꯄꯨꯔ, ꯅꯗꯣꯝ ꯁꯥꯠꯂꯨ, ꯅꯗꯣꯝ ꯉꯥꯜꯂꯨ꯫ Thank you, thank you.